ꯃꯔꯨꯞ ꯃꯌꯥꯝꯕꯨ ꯏꯃꯥꯒꯤ ꯆꯥꯛꯈꯨꯝꯅ ꯈꯨꯔꯨꯝꯖꯔꯤ꯫ ꯑꯩ ꯉꯁꯤ ꯀꯣꯔꯤꯌꯥꯟ ꯗꯤꯁ ꯌꯥꯝ ꯍꯥꯎꯔꯕꯀꯣ ꯀꯤꯝꯆꯤ ꯁꯦꯝꯕꯒꯤ ꯚꯤꯗꯤꯑꯣ ꯁꯦꯝꯖꯔꯤ꯫ ꯀꯤꯝꯆꯤꯁꯦ ꯁꯦꯝꯅꯕꯒꯤꯗꯃꯛꯇ ꯄꯣꯠꯂꯝꯁꯤꯡꯁꯦ ꯌꯥꯝ ꯆꯪꯕ ꯅꯠꯇꯦ꯫ ꯄꯣꯠ ꯃꯈꯜ ꯑꯩꯈꯣꯏꯒꯤ ꯌꯨꯝꯗ ꯑꯗꯨꯝ ꯏꯔꯥꯏ ꯂꯥꯏꯅ ꯐꯪꯕ ꯄꯣꯠ ꯉꯥꯛꯇꯅꯤ꯫ ꯑꯩꯅ ꯀꯣꯕꯤ ꯃꯅꯥ ꯇꯥꯁꯟꯕꯤꯁꯤ ꯑꯃ ꯂꯧꯖꯔꯦ, ꯑꯗꯨꯒ ꯑꯩꯈꯣꯏꯒꯤ ꯁꯤꯒꯤ ꯆꯥꯡꯁꯤꯗ ꯁꯣꯏꯖꯔꯦ꯫ ꯑꯗꯨꯒ ꯑꯃꯨꯛ ꯃꯨꯂꯤꯁꯦ 2-3 ꯑꯃꯒ ꯂꯧꯖꯔꯦꯀꯣ꯫ ꯃꯨꯂꯤꯁꯦ ꯑꯩꯅ ꯂꯧꯔꯕ ꯃꯇꯨꯡ ꯃꯀꯨꯁꯦ ꯈꯣꯛꯇꯣꯛꯆꯔꯦ꯫ ꯃꯀꯨꯁꯦ ꯐꯖꯅ ꯈꯣꯛꯇꯣꯛꯄꯤꯌꯨ, ꯃꯀꯨ ꯌꯥꯎꯔꯒꯗꯤ ꯍꯥꯎꯕ ꯋꯥꯠꯂꯤ꯫ ꯑꯗꯨꯒ ꯃꯁꯤ ꯄꯥꯔꯞꯅ ꯑꯩꯈꯣꯏ ꯔꯥꯎꯟ ꯑꯣꯏꯅ ꯑꯃꯨꯛ ꯁꯣꯏꯔꯦ, ꯃꯁꯤꯒꯤ ꯆꯥꯡꯁꯤꯗꯅꯤꯀꯣ꯫ ꯑꯗꯨꯒ ꯄꯥꯔꯞꯅꯅꯤ ꯑꯩꯅ ꯁꯣꯏꯔꯤꯕꯁꯦ꯫ ꯑꯗꯨꯒ ꯑꯃꯨꯛ ꯃꯁꯤ ꯇꯪꯈꯥꯏ ꯑꯃꯨꯛ ꯈꯥꯏꯗꯣꯛꯆꯔꯦꯀꯣ꯫ ꯆꯥꯎꯕꯒꯤ ꯆꯥꯡꯁꯦ ꯁꯤꯒꯤ ꯆꯥꯡꯁꯦ ꯑꯣꯏꯍꯟꯕꯤꯌꯨ꯫ ꯑꯗꯣꯝꯁꯨ ꯁꯣꯏꯗꯅ ꯑꯃꯨꯛꯇꯪ ꯇ꯭ꯔꯥꯏ ꯇꯧꯕꯤꯌꯨꯀꯣ, ꯃꯁꯤ ꯌꯥꯝ ꯍꯥꯎꯋꯤ꯫ ꯑꯗꯨꯒ ꯃꯁꯤꯅ ꯑꯃꯨꯛ ꯒꯖꯔꯅꯤ꯫ ꯒꯖꯔꯁꯤꯁꯨ ꯃꯀꯨꯁꯦ ꯐꯖꯅ ꯂꯧꯊꯣꯛꯆꯔꯦ, ꯑꯗꯨꯒ ꯑꯩꯈꯣꯏ ꯔꯥꯎꯟ ꯀꯛꯑꯕ ꯃꯇꯨꯡ ꯑꯃꯨꯛꯁꯨ ꯃꯌꯥꯏꯗ ꯇꯪꯈꯥꯏ ꯈꯥꯏꯖꯔꯦꯀꯣ, ꯃꯁꯤ ꯂꯩꯖꯔꯦ꯫ ꯑꯗꯨꯒ ꯑꯃꯨꯛ ꯍꯧꯖꯤꯛ ꯑꯩꯅ ꯇꯤꯜꯍꯧ ꯃꯅꯥ ꯑꯁꯪꯕ ꯈꯔ ꯂꯧꯖꯔꯦ꯫ ꯇꯤꯜꯍꯧ ꯃꯅꯥ ꯑꯁꯪꯕꯁꯤꯁꯨ ꯁꯥꯡꯂꯞꯅ ꯀꯛꯆꯔꯦꯀꯣ꯫ ꯃꯁꯤ ꯊꯥꯛꯄꯁꯤꯅ ꯑꯃꯨꯛ ꯍꯦꯜꯂꯤ ꯍꯥꯎꯕꯁꯦ꯫ ꯃꯁꯤ ꯂꯩꯖꯔꯦ꯫ ꯐꯖꯅ ꯆꯥꯝꯊꯣꯛꯄꯤꯌꯨꯀꯣ ꯄꯣꯠꯂꯝꯁꯤꯡꯁꯦ꯫ ꯊꯨꯝ ꯁ꯭ꯄꯨꯟ 3ꯅꯦ ꯑꯩꯅ ꯊꯥꯛꯆꯔꯤꯕꯁꯦ, ꯑꯗꯨꯒ ꯐꯖꯅ ꯃꯤꯛꯁ ꯇꯧꯁꯤꯟꯖꯔꯦ ꯑꯩꯅ꯫ ꯑꯩꯈꯣꯏ ꯃꯤꯛꯁ ꯇꯧꯁꯟꯕꯁꯤꯗ ꯑꯩꯒꯤꯁꯦ ꯍꯧꯖꯤꯛ ꯃꯤꯛꯁ ꯇꯧꯁꯜꯂꯒ ꯊꯝꯕꯁꯤ 30 ꯃꯤꯅꯠꯃꯨꯛ ꯐꯥꯔꯦꯀꯣ꯫ ꯑꯗꯨ ꯃꯇꯨꯡꯗ ꯂꯧꯊꯣꯛꯆꯔꯦ꯫ ꯑꯩꯈꯣꯏ ꯊꯨꯝꯁꯦ ꯂꯣꯏꯅ ꯆꯨꯞꯁꯟꯈ꯭ꯔꯒ ꯑꯩꯈꯣꯏ ꯇꯧꯔꯦ, ꯃꯍꯤ ꯂꯣꯏꯅ ꯚꯤꯖꯤꯇꯦꯕꯜꯁꯤꯗ ꯌꯥꯎꯕ ꯃꯍꯤꯗꯣ ꯂꯣꯏꯅ ꯊꯣꯛꯂꯛꯑꯦ꯫ ꯑꯗꯣ ꯃꯁꯤ ꯑꯃꯨꯛ ꯐꯖꯅ ꯆꯥꯝꯊꯣꯛꯁꯤ, ꯊꯨꯝ ꯑꯍꯦꯟꯕꯒꯤ ꯆꯥꯡꯗꯣ ꯆꯥꯝꯊꯣꯛꯁꯤ꯫ ꯑꯗꯣ ꯃꯁꯤ 2-3 ꯍꯟꯖꯤꯟꯅ ꯑꯗꯨꯝ ꯆꯥꯝꯕꯤꯌꯨ꯫ ꯑꯩꯒꯤꯁꯦ ꯃꯁꯤꯅ 3 times ꯑꯣꯏꯗꯣꯏꯅꯤ ꯆꯥꯝꯃꯤꯁꯦ ꯑꯩꯈꯣꯏꯒꯤ꯫ ꯑꯗꯨꯒ ꯍꯣꯔꯦꯟ ꯂꯧꯈꯠꯄ ꯃꯇꯝꯗꯀꯣ ꯃꯍꯤꯁꯦ ꯐꯖꯅ ꯁꯨꯝꯗꯣꯛꯑ ꯂꯧꯈꯠꯄꯤꯌꯨ꯫ ꯑꯩꯈꯣꯏ ꯃꯆꯨꯝꯁꯦ ꯑꯃꯨꯛ ꯉꯥꯏꯍꯥꯛ ꯇꯥꯍꯟꯁꯤꯀꯣ꯫ ꯐꯖꯅ ꯁꯨꯃꯥꯏꯅ ꯇꯧꯔꯒ ꯁꯨꯝꯗꯣꯛꯀꯗꯕꯅꯤꯀꯣ꯫ ꯑꯗꯨꯒ ꯂꯧꯊꯣꯛꯄꯤꯌꯨ꯫ ꯑꯗꯨ ꯉꯥꯏꯍꯥꯛ ꯑꯩꯁꯦ ꯁꯨꯝꯗꯣꯛꯆꯔꯦ, ꯑꯗꯨꯒ ꯑꯃꯨꯛ ꯃꯍꯤꯁꯦ ꯉꯥꯏꯍꯥꯛ ꯇꯥꯍꯟꯈꯤꯁꯤ, ꯃꯆꯨꯝꯁꯦ ꯁꯥꯏꯗꯇ ꯊꯝꯁꯤ꯫ ꯑꯗꯣ ꯁꯣꯝꯗ ꯑꯩꯅ ꯈꯥꯡ ꯑꯃꯗ ꯏꯁꯤꯡ ꯈꯔ ꯂꯧꯖꯔꯦ, ꯃꯁꯤꯗ ꯃꯣꯔꯣꯛ ꯑꯀꯪꯕꯁꯦ ꯈꯔ ꯍꯥꯞꯆꯔꯦꯀꯣ꯫ ꯑꯗꯣꯝꯅ ꯁꯥꯕꯗꯣ ꯆꯥꯅꯤꯡꯕꯒꯤ ꯆꯥꯡꯗꯨꯒꯤ ꯃꯇꯨꯡ ꯏꯟꯅ ꯇꯧ꯫ ꯑꯗꯨꯒ ꯁꯤꯡ ꯈꯔ, ꯆꯅꯝ ꯈꯔ ꯑꯃꯨꯛ ꯍꯥꯞꯆꯔꯦ꯫ ꯃꯁꯤ ꯐꯖꯅ ꯕꯣꯏꯜ ꯇꯧꯔꯁꯤꯀꯣ꯫ ꯃꯁꯤ ꯌꯥꯝ ꯀꯟꯅ ꯁꯧꯒꯠꯂꯦ ꯍꯧꯖꯤꯛꯁꯦ꯫ ꯑꯗꯣ ꯑꯩꯈꯣꯏ ꯃꯣꯔꯣꯛꯁꯦ ꯃꯨꯟꯕ ꯍꯥꯏꯇꯥꯔꯦꯀꯣ, ꯄꯦꯠꯄꯒꯤ ꯆꯥꯡꯗꯣ ꯌꯦꯡꯉꯒ ꯂꯧꯊꯕꯤꯔꯣ꯫ ꯑꯩꯒꯤꯁꯦ ꯍꯧꯖꯤꯛ ꯃꯨꯜꯂꯦ, ꯃꯨꯜꯂꯕ ꯃꯇꯨꯡ ꯂꯧꯊꯖꯔꯦ, ꯑꯗꯨꯒ ꯑꯩꯈꯣই ꯒ꯭ꯔꯥꯏꯟꯗꯔꯒꯤ ꯖꯥꯔ ꯑꯃꯗ ꯍꯥꯞꯄꯦ꯫ ꯑꯗꯨꯒ ꯃꯁꯤꯅ ꯚꯤꯅꯦꯒꯔꯅꯤ꯫ ꯚꯤꯅꯦꯒꯔꯁꯦ ꯑꯩꯅ 3 teaspoonꯅꯤꯀꯣ, ꯀꯨꯀꯤꯡ ꯚꯤꯅꯦꯒꯔꯅꯤ꯫ ꯑꯗꯨꯒ ꯆꯤꯅꯤꯁꯤ ½ teaspoonꯅꯤ ꯍꯥꯞꯆꯔꯤꯕꯁꯦ꯫ ꯑꯗꯣ ꯁꯤꯅ ꯇꯃꯥꯇꯔ ꯀꯦꯆꯞ ꯑꯩꯈꯣꯏ 3 teaspoonꯅꯤ ꯍꯥꯞꯄꯤꯕꯁꯦ꯫ ꯃꯁꯤ ꯐꯖꯅ ꯃꯤꯛꯁ ꯇꯧꯁꯜꯂꯁꯤꯀꯣ, ꯍꯥꯏꯕꯗꯤ ꯒ꯭ꯔꯥꯏꯟꯗꯔꯗ ꯇꯛꯈꯥꯏꯔꯁꯤꯀꯣ, ꯒ꯭ꯔꯥꯏꯟ ꯇꯧꯔꯁꯤ꯫ ꯑꯗꯨꯒ ꯑꯃꯨꯛ ꯑꯩꯅ ꯁꯣꯝꯗ ꯑꯃꯨꯛ ꯈꯥꯡ ꯑꯃꯗ ꯏꯁꯤꯡꯁꯦ ꯑꯩꯈꯣꯏꯒꯤ ꯀꯞ ꯑꯃꯒꯤ ꯆꯥꯡꯅꯤ ꯂꯧꯔꯤꯕꯁꯦꯀꯣ꯫ ꯀꯞ ꯑꯗꯤ ꯃꯆꯥꯗꯨꯅꯤ, ½ cup ꯍꯥꯏꯕ ꯇꯥꯔꯦ꯫ ꯃꯁꯤꯗ ꯑꯩꯅ ꯍꯧꯖꯤꯛ ꯀꯣꯔꯟꯐ꯭ꯂꯣꯔꯅꯤ ꯑꯩꯅ ꯂꯧꯖꯔꯤꯕꯁꯦ꯫ ꯀꯣꯔꯟꯐ꯭ꯂꯣꯔꯁꯦ 2½ teaspoonꯅꯤ ꯍꯥꯞꯆꯔꯤꯕꯁꯦ꯫ ꯑꯩꯈꯣꯏ ꯀꯣꯔꯟꯐ꯭ꯂꯣꯔꯁꯦ ꯂꯩꯇ꯭ꯔꯒꯁꯨ ꯑꯩꯈꯣꯏ ꯆꯦꯡꯒꯤ ꯄꯥꯎꯗꯔꯗꯣ ꯑꯣꯏꯅ ꯇꯧꯕꯤꯌꯨ꯫ ꯆꯦꯡꯒꯤ ꯄꯥꯎꯗꯔꯅ ꯇꯧꯕꯁꯨ ꯑꯗꯨꯝ ꯌꯥꯏ, ꯃꯗꯨꯅ ꯍꯦꯜꯂꯤ ꯍꯥꯎꯕ꯫ ꯑꯗꯨꯒ ꯑꯃꯨꯛ ꯁꯤꯗ ꯁꯣꯌꯥ ꯁꯣꯁꯁꯦ ꯑꯩꯅ 2 teaspoon ꯍꯥꯞꯆꯔꯦ꯫ ꯑꯗꯣ ꯁꯣꯝꯗꯅ ꯉꯁꯥꯏ ꯇꯛꯈꯥꯏꯈꯤꯕꯗꯣ ꯃꯁꯤ ꯂꯩꯖꯔꯦꯀꯣ꯫ ꯃꯁꯤ ꯐꯖꯅ ꯇꯛꯈꯥꯏꯔꯦ꯫ ꯑꯗꯨꯗ ꯑꯃꯨꯛ ꯍꯥꯏꯔꯤꯕ ꯉꯁꯥꯏꯒꯤ ꯄꯣꯠꯁꯤꯡꯁꯤ ꯍꯥꯞꯆꯤꯜꯂꯁꯤ꯫ ꯑꯩꯅ ꯉꯁꯥꯏ ꯇꯛꯈꯥꯏꯈꯤꯕꯗꯣ, ꯃꯣꯔꯣꯛ ꯇꯛꯈꯥꯏꯈꯤꯕꯗꯨꯅꯤ ꯁꯤꯅ, ꯁꯤꯡꯒ ꯆꯅꯝꯒ ꯃꯣꯔꯣꯛꯀ ꯑꯗꯨ ꯁꯤ ꯂꯩꯖꯔꯦ꯫ ꯑꯗꯨꯒ ꯍꯧꯖꯤꯛ ꯀꯣꯔꯟꯐ꯭ꯂꯣꯔꯒ ꯁꯣꯌꯥ ꯁꯣꯁꯀ ꯑꯩꯅ ꯐꯨꯠꯄꯗꯣ ꯃꯁꯤ ꯑꯃꯨꯛ ꯍꯥꯞꯆꯤꯜꯂꯁꯤ, ꯑꯗꯨꯒ ꯐꯖꯅ ꯃꯤꯛꯁ ꯇꯧꯁꯤꯜꯂꯁꯤ꯫ ꯑꯗꯣꯝꯅ ꯅꯨꯡꯉꯥꯏꯒꯗꯕ ꯃꯑꯣꯡꯗ ꯃꯤꯛꯁ ꯇꯧꯁꯟꯕꯤꯌꯨ꯫ ꯈꯨꯠꯅ ꯇꯧꯔꯁꯨ ꯌꯥꯏ, ꯒ꯭ꯂꯣꯕ ꯎꯞꯄ ꯇꯧꯔꯁꯨ ꯌꯥꯏ꯫ ꯑꯩꯗꯤ ꯑꯗꯨꯝ ꯁ꯭ꯄꯨꯟꯁꯤꯅ ꯑꯣꯠꯂꯒ ꯇꯧꯖꯔꯦ꯫ ꯐꯖꯅ ꯃꯤꯛꯁ ꯇꯧꯁꯜꯂꯁꯤ ꯃꯁꯦ꯫
ꯑꯗꯨꯒꯅꯦ ꯑꯩꯈꯣꯏꯅ ꯁꯦꯝꯃꯤꯕꯁꯦ ꯃꯁꯤ ꯑꯆꯥꯔꯒꯤ ꯃꯑꯣꯡꯅꯤꯀꯣ ꯑꯗꯨꯝ ꯌꯥꯝ ꯍꯥꯎꯋꯤ꯫ ꯑꯩ ꯇꯦꯁ ꯇꯧꯔ ꯌꯦꯡꯒꯦ ꯍꯧꯖꯤꯛ꯫ ꯊꯨꯝ ꯃꯣꯔꯣꯛꯁꯦ ꯆꯞ ꯆꯥꯔꯦ, ꯌꯥꯝ ꯍꯥꯎꯔꯦ꯫ ꯑꯩꯅ ꯄ꯭ꯂꯦꯠꯇ ꯂꯧꯊꯣꯛꯆꯔꯦꯀꯣ꯫ ꯁꯨꯃꯥꯏꯅ ꯇꯧꯔꯒ ꯑꯗꯣꯝꯁꯨ ꯆꯥꯔꯒ ꯌꯦꯡꯕꯤꯌꯨ, ꯌꯥꯝ ꯍꯥꯎꯋꯤ꯫ ꯃꯁꯤ ꯑꯗꯨꯝ ꯑꯩꯈꯣꯏꯅ ꯊꯥ ꯑꯃ ꯑꯅꯤꯀꯣ ꯀꯟꯇꯦꯅꯔ ꯑꯃꯗ ꯍꯥꯞꯄꯒ ꯐꯖꯅ ꯁ꯭ꯇꯣꯔ ꯇꯧꯔꯒ ꯊꯝꯕꯤꯌꯨ꯫ ꯊꯥ 3-4 ꯊꯝꯕ ꯌꯥꯏ꯫ ꯚꯤꯗꯤꯑꯣꯁꯤ ꯌꯦꯡꯕꯤꯕꯒꯤꯗꯃꯛꯇ ꯊꯦꯡꯛ ꯌꯨ꯫